Hello friends, Arun here again. Welcome back to another video. ꯉꯁꯤ ꯑꯩꯅ ꯆꯦꯜꯂꯛꯏꯁꯤ ꯂꯧꯁꯤꯔꯣꯝꯗꯅꯤ꯫ ꯑꯗꯨꯝ ꯃꯇꯦꯛ ꯈꯔ ꯆꯦꯜꯂꯦ꯫ ꯆꯦꯟꯕꯁꯤ ꯋꯥꯏ꯫ ꯑꯗꯨ ꯋꯥꯕꯁꯤꯒꯤ ꯃꯇꯥꯡꯗ ꯑꯩꯒꯤ ꯄꯥꯔꯁꯣꯅꯦꯜ ꯑꯣꯏꯕ ꯑꯦꯛꯁꯄꯤꯔꯤꯌꯦꯟꯁ ꯈꯔ ꯍꯥꯏꯕ ꯇꯥꯔꯦ, ꯃꯌꯥꯝꯗ ꯁꯨꯝ ꯁꯤꯌꯔ ꯇꯧꯖꯔꯛꯀꯦ꯫ ꯂꯝꯖꯦꯟꯁꯦ ꯑꯍꯥꯟꯕꯒꯤ ꯑꯩꯒꯤ ꯑꯣꯏꯅꯗꯤ ꯀꯩꯅꯣꯒꯤ ꯑꯩꯈꯣꯏꯒꯤ ꯀꯤꯂꯣꯃꯤꯇꯔ 1ꯒꯤ ꯃꯅꯨꯡꯁꯦ ꯌꯥꯝ ꯋꯥꯏ, ꯇꯜꯂꯦꯕ, ꯇꯣꯛꯅꯤꯡꯉꯤ, ꯇꯣꯛꯑꯁꯤꯔꯥ ꯈꯟꯕꯁꯦ ꯑꯗꯨꯃꯥꯏꯅ ꯑꯗꯨꯝ ꯌꯥꯎꯏ꯫ ꯑꯗꯨꯕꯨ ꯀꯤꯂꯣꯃꯤꯇꯔ 1ꯁꯤ ꯍꯦꯟꯗꯣꯔꯛꯑꯗꯩꯗꯤ ꯏꯁꯥꯁꯤ ꯋꯥꯔꯝ ꯑꯞ ꯑꯣꯏꯔꯛꯄꯒꯤ ꯆꯦꯟꯕꯗ ꯇꯜꯂꯛꯇꯕ ꯑꯗꯨꯃꯥꯏꯅ ꯑꯗꯨꯝ ꯇꯧꯏ꯫ ꯑꯗꯨꯒ ꯑꯩꯅ ꯆꯦꯟꯅꯤꯡꯉꯤꯕ ꯒꯣꯜ, ꯑꯩꯁꯤ ꯀꯌꯥꯝ ꯆꯦꯟꯁꯤꯒꯦ ꯍꯥꯏꯕꯗꯨ ꯑꯩ ꯏꯁꯥꯅ ꯑꯗꯨꯋꯥꯏꯒꯤ ꯖꯒꯥꯗꯨꯗꯅ ꯑꯌꯥꯝꯕꯅ ꯑꯩꯁꯤ ꯗꯤꯁꯥꯏꯠ ꯇꯧꯏ ꯍꯥꯏꯇꯥꯔꯦ꯫ ꯑꯩꯁꯤ ꯉꯁꯤ ꯀꯗꯥꯏꯐꯥꯎ ꯌꯧꯅ ꯆꯦꯟꯁꯤꯒꯦ, ꯀꯌꯥꯝ ꯆꯦꯟꯁꯤꯒꯦ ꯍꯥꯏꯁꯦ꯫ ꯑꯗꯨꯒꯤ ꯃꯇꯨꯡ ꯏꯟꯅ ꯑꯗꯨꯝ ꯆꯦꯜꯂꯤ꯫ ꯑꯗꯣ ꯁꯣ ꯐꯥꯔ ꯑꯩ ꯉꯁꯤꯐꯥꯎꯗ ꯑꯩꯅ ꯆꯦꯜꯂꯛꯄꯁꯦ ꯑꯗꯨꯒꯤ ꯃꯇꯥꯡꯗꯨꯗ ꯑꯩꯅ ꯁꯤꯐꯥꯎ ꯆꯦꯟꯒꯦ ꯍꯥꯏꯕꯗꯣ ꯑꯗꯨꯝ ꯌꯧꯅꯉꯥꯏ ꯑꯗꯨꯝ ꯆꯦꯜꯂꯤ꯫ ꯑꯗꯨꯒꯤꯗꯤ ꯑꯩ ꯌꯥꯝ ꯐꯩ꯫ ꯀꯣꯟꯅ ꯑꯩꯁꯦ ꯈꯪꯉꯛꯄꯅꯤ ꯍꯥꯏꯕ ꯇꯥꯏ꯫ ꯑꯩꯅ ꯇꯧꯔꯝꯃꯤꯕ ꯑꯩꯒꯤ ꯑꯦꯛꯁꯔꯁꯥꯏꯁꯇꯨ ꯑꯩꯒꯤ ꯃꯦꯟꯇꯦꯜꯂꯤ ꯁ꯭ꯇ꯭ꯔꯣꯡ ꯑꯣꯏꯅꯕ ꯍꯥꯏꯇꯥꯔꯦ, ꯑꯗꯨꯃꯥꯏꯅ ꯑꯩꯉꯣꯟꯗ ꯀꯩ ꯍꯥꯏꯅꯤ, ꯁꯦꯜꯐ ꯀꯟꯐꯤꯗꯦꯟꯁ ꯋꯥꯡꯈꯠꯅꯕ ꯑꯗꯨꯃꯥꯏꯅ ꯇꯧꯕ ꯑꯦꯛꯁꯔꯁꯥꯏꯁ ꯑꯃ ꯑꯣꯏꯔꯝꯃꯤ꯫ ꯑꯗꯨꯅ ꯃꯔꯝ ꯑꯣꯏꯔꯀꯥꯟꯗ ꯍꯧꯖꯤꯛ ꯐꯥꯎꯗ ꯑꯩꯅ ꯁꯨꯝ ꯈꯟꯈꯤꯕꯁꯦ ꯑꯗꯨꯝ ꯍꯦꯛꯇ ꯑꯗꯨꯝ ꯌꯧꯏ꯫ ꯑꯩꯅ ꯋꯥꯏꯑꯦꯗ ꯇꯣꯛꯊꯣꯛꯇꯦꯕ ꯑꯗꯨꯃꯥꯏꯅ꯫ ꯑꯗꯨ ꯃꯁꯤ ꯃꯔꯨ ꯑꯣꯏꯅ ꯑꯩꯈꯣꯏꯅ ꯗꯔꯀꯥꯔ ꯑꯣꯏꯔꯝꯃꯤꯕꯁꯦ ꯉꯁꯥꯏꯒꯤ ꯑꯩꯒꯤ ꯍꯛꯆꯥꯡꯒꯤ ꯄꯥꯡꯒꯜ ꯀꯟꯕ, ꯑꯩꯅ ꯇꯧꯕ ꯉꯝꯕ ꯑꯗꯨ ꯈꯛꯇ ꯅꯠꯇꯕ, ꯋꯥꯈꯜꯒꯤ ꯃꯈꯥꯁꯨ ꯌꯥꯝ ꯄꯣꯜꯂꯝꯕ ꯍꯥꯏꯇꯥꯔꯦ, ꯃꯦꯟꯇꯦꯜꯂꯤ ꯁ꯭ꯇ꯭ꯔꯣꯡ ꯑꯣꯏꯕꯁꯦ꯫ ꯑꯗꯨꯅ ꯋꯥꯈꯜꯅ ꯄꯨꯔꯒ ꯍꯛꯆꯥꯡꯁꯤ ꯆꯠꯀꯗꯣꯏꯅꯦ, ꯑꯩꯅ ꯍꯦꯛ ꯍꯦꯛ ꯍꯥꯏꯖꯕꯗꯣ꯫ ꯑꯗꯨꯅ ꯃꯁꯤꯒꯤ ꯃꯇꯥꯡꯁꯤ ꯌꯧꯔꯛꯄ ꯀꯥꯟꯗ ꯑꯩꯅ ꯇꯧꯕ ꯑꯩꯒꯤ ꯄ꯭ꯔꯦꯛꯇꯤꯁꯁꯦ ꯀꯃꯥꯏꯅ ꯇꯧꯒꯦꯗ, ꯑꯩ ꯋꯥꯔꯛꯑ ꯀꯥꯟꯁꯤꯗ ꯂꯝꯕꯤ ꯆꯦꯟꯕꯒꯤ ꯑꯩ ꯃꯔꯛꯇ ꯑꯩ ꯋꯥꯁꯤꯜꯂꯛꯄꯁꯦ, ꯁꯤꯗ ꯑꯩꯅ ꯏꯃꯥꯖꯤꯟ ꯇꯧꯕꯁꯦ, ꯑꯩꯅ ꯈꯟꯕꯁꯦ, ꯍꯣꯔꯦꯟ ꯑꯩꯅ ꯌꯧꯔꯛꯑꯀꯥꯟꯗ, ꯑꯩꯒꯤ ꯄꯟꯊꯨꯡꯐꯝꯗꯨ ꯌꯧꯔꯀꯥꯟꯗ ꯑꯩꯅ ꯅꯨꯡꯉꯥꯏꯒꯗꯧꯕꯗꯣ, ꯑꯁ, ꯑꯩ ꯋꯥꯔꯁꯨ ꯋꯥꯅ ꯑꯩ ꯉꯝꯃꯛꯑꯦ, ꯑꯩ ꯉꯝꯈ꯭ꯔꯦ, ꯑꯩ ꯇꯣꯛꯇ꯭ꯔꯦ ꯍꯥꯏꯕꯒꯤ, ꯑꯩ ꯑꯦꯆꯤꯞ ꯇꯧꯔꯦ ꯍꯥꯏꯕꯒꯤ, ꯑꯗꯨꯒꯤ ꯅꯨꯡꯉꯥꯏꯕꯒꯤ ꯀꯤꯛꯇꯣ ꯑꯗꯨ ꯏꯃꯥꯖꯤꯟ ꯇꯧꯕ ꯍꯥꯏꯇꯥꯔꯦ꯫ ꯂꯝꯖꯦꯟꯁꯤ ꯍꯧꯕ ꯍꯥꯏꯕ ꯑꯃ, ꯑꯗꯒꯤ ꯂꯣꯏꯁꯤꯜꯂꯛꯄ ꯑꯔꯣꯏꯕ ꯍꯥꯏꯕ ꯑꯃ, ꯑꯔꯣꯏꯕ ꯑꯩꯒꯤ ꯐꯤꯅꯤꯁ ꯄꯣꯏꯟ, ꯑꯗꯨꯒ ꯃꯔꯛꯀꯤ ꯁꯤꯒ, ꯃꯔꯛꯀꯤꯁꯤꯅꯦꯕ ꯑꯩꯈꯣꯏꯅ ꯌꯥꯝ ꯁ꯭ꯇ꯭ꯔꯒꯜ ꯇꯧꯔꯤꯁꯦ꯫ ꯃꯔꯛꯀꯤꯁꯤ ꯑꯩꯈꯣꯏꯅ ꯐꯖꯅ ꯀꯟꯇ꯭ꯔꯣꯜ ꯇꯧꯕ ꯉꯝꯃꯒꯗꯤ ꯑꯗꯨꯝ ꯌꯧꯁꯤꯟꯈꯤꯅꯦꯕ꯫ ꯍꯧꯔꯛꯄꯒꯤꯗꯤ ꯑꯗꯨꯝ ꯆꯦꯟꯈꯤꯅꯤ, ꯍꯧꯔꯛꯄ ꯍꯥꯏꯁꯤꯗꯤ ꯑꯗꯨꯝ ꯍꯧꯔꯛꯄꯅꯤ, ꯃꯌꯥꯝ ꯑꯗꯨꯝ ꯆꯦꯟꯈꯤꯅꯦꯕ꯫ ꯃꯔꯛꯁꯤꯗꯅꯦꯕ ꯑꯩꯈꯣꯏꯅ ꯇꯜꯂꯒ ꯇꯣꯛꯅꯤꯡꯉꯛꯀꯗꯧꯔꯤꯁꯦ꯫ ꯁꯤꯒꯤ ꯃꯇꯥꯡꯁꯤꯗꯅꯦ ꯑꯩꯈꯣꯏꯅ ꯃꯦꯟꯇꯦꯜꯂꯤ ꯌꯥꯝ ꯁ꯭ꯇ꯭ꯔꯣꯡ ꯑꯣꯏꯍꯟꯕ ꯑꯃ ꯗꯔꯀꯥꯔ ꯑꯣꯏꯌꯦꯗ ꯑꯩꯅ ꯍꯥꯏꯖꯔꯤꯁꯦ꯫ ꯃꯁꯤ ꯄꯨꯟꯁꯤꯗꯁꯨꯅꯤ ꯆꯞ ꯃꯥꯟꯅꯩ꯫ ꯄꯨꯟꯁꯤꯗ ꯑꯩꯈꯣꯏ ꯁ꯭ꯇ꯭ꯔꯒꯜꯒꯤ ꯁ꯭ꯇꯦꯖ ꯃꯌꯥꯝ ꯑꯃ ꯂꯩꯗꯅ, ꯑꯗꯨꯃꯥꯏꯅ ꯍꯌꯦꯡ ꯑꯩꯅ ꯍꯣꯠꯅꯔꯒꯗꯤ ꯑꯗꯣ ꯑꯩ ꯄꯣꯂꯣꯏꯗ ꯑꯩ ꯅꯨꯡꯉꯥꯏꯕ ꯑꯣꯏꯔꯛꯀꯅꯤꯒ ꯍꯥꯏꯕꯒꯤ ꯑꯗꯨꯃꯥꯏꯅ꯫ ꯑꯗꯨꯅ ꯑꯩꯅ ꯇꯧꯕꯁꯤ ꯀꯔꯤꯅꯣ ꯍꯥꯏꯔꯒꯗꯤ ꯑꯩꯒꯤ ꯍꯣꯔꯦꯟ ꯑꯩꯅ ꯑꯩ ꯄꯥꯝꯃꯤꯕ ꯒꯣꯜꯁꯤ ꯌꯧꯔꯀꯥꯟꯗ ꯑꯩꯉꯣꯟꯗ ꯐꯥꯎꯒꯗꯧꯕ ꯐꯤꯂꯤꯡꯁꯇꯣ, ꯑꯦꯛꯁꯥꯏꯠꯃꯦꯟꯗꯣ ꯍꯥꯟꯅ ꯈꯪꯗꯣꯛꯄ ꯍꯥꯏꯕ ꯇꯥꯔꯦ꯫ ꯑꯩꯅ ꯍꯣꯔꯦꯟ ꯑꯩꯒꯤ ꯄꯟꯊꯨꯡꯐꯝꯗꯨ ꯋꯥꯅ ꯌꯧꯕ ꯉꯝꯃꯛꯑꯀꯥꯟꯗ ꯃꯗꯨꯒꯤ ꯅꯨꯡꯉꯥꯏꯕꯗꯣ, ꯑꯗꯨꯒꯤ ꯑꯦꯛꯁꯥꯏꯠꯃꯦꯟꯗꯣ ꯑꯩ ꯍꯥꯟꯅ ꯑꯩ ꯂꯝꯖꯦꯟ ꯆꯦꯜꯂꯤꯉꯩ ꯃꯅꯨꯡꯁꯤꯗ ꯑꯩ ꯑꯗꯨ ꯈꯟꯕ ꯍꯥꯏꯇꯥꯔꯦ꯫ ꯑꯩꯅ ꯍꯧꯖꯤꯛ ꯋꯥꯔꯤꯁꯦ ꯍꯣꯔꯦꯟ ꯁꯣꯏ ꯅꯨꯡꯉꯥꯏꯔꯛꯀꯅꯤ, ꯑꯗꯨꯒꯤ ꯅꯨꯡꯉꯥꯏꯕ ꯃꯤꯀꯨꯞꯇꯣ ꯅꯨꯡꯉꯥꯏꯅꯤ, ꯑꯩ ꯇꯣꯛꯊꯣꯛꯑꯒꯗꯤ ꯑꯗꯨꯒꯤ ꯅꯨꯡꯉꯥꯏꯕꯗꯣ ꯐꯪꯉꯔꯣꯏꯀꯣꯒ ꯍꯥꯏꯕꯗꯣ, ꯑꯗꯨꯃꯥꯏꯅ ꯑꯩꯉꯣꯟꯗ ꯊꯧꯅꯥꯁꯦ ꯍꯥꯞꯆꯕ ꯍꯥꯏꯇꯥꯔꯦ꯫ ꯑꯗꯨꯃꯥꯏꯅ ꯇꯧꯔꯀꯥꯟꯗꯗꯤ ꯑꯗꯨꯝ ꯍꯦꯛꯇ ꯌꯧꯈꯤ ꯂꯩꯔꯝꯃꯦ꯫ ꯅꯨꯡꯁꯨ ꯅꯨꯡꯉꯥꯏꯕ ꯍꯥꯏꯇꯥꯔꯦ꯫ ꯑꯗꯨ ꯌꯧꯔꯀꯥꯟꯁꯤꯗ ꯑꯩꯈꯣꯏꯒꯤ ꯃꯗꯨꯗ ꯊꯣꯛꯂꯛꯄ ꯍꯣꯔꯃꯣꯟꯁꯦ, ꯑꯩꯈꯣꯏ ꯌꯥꯝ ꯅꯨꯡꯉꯥꯏꯍꯟꯕ ꯍꯣꯔꯃꯣꯟ ꯑꯃ ꯊꯣꯛꯏ꯫ ꯑꯗꯨꯒꯤ ꯄꯣꯠꯇꯨꯅ ꯌꯥꯝ ꯅꯨꯡꯉꯥꯏꯕ ꯍꯥꯏꯇꯥꯔꯦ꯫ ꯐꯖꯅ ꯏꯁꯤꯡ ꯑꯁꯥꯕ ꯇꯧꯔꯒ ꯂꯨꯖꯊꯣꯛꯑꯒ, ꯑꯗꯣ ꯑꯩꯗꯤ ꯂꯝꯖꯦꯟ ꯆꯦꯟꯕ ꯂꯣꯏꯔꯀꯥꯟꯗꯁꯨ ꯑꯗꯨꯝ ꯏꯃꯥꯟꯅꯕꯁꯤꯡꯒ ꯑꯗꯨꯝ ꯊꯣꯛꯑꯒ ꯆꯥ ꯊꯛꯄ, ꯀꯣꯐꯤ ꯊꯛꯄꯁꯨ ꯑꯗꯨꯝ ꯊꯣꯛꯏ꯫ ꯑꯗꯨꯀꯥꯟꯗ ꯌꯥꯝ ꯅꯨꯡꯉꯥꯏꯕ ꯑꯃ ꯍꯥꯏꯇꯥꯔꯦ, ꯌꯥꯝ ꯔꯤꯂꯦꯛꯁ ꯑꯣꯏꯕ ꯅꯨꯡꯉꯥꯏꯕ ꯑꯃ ꯐꯪꯕ ꯍꯥꯏꯕ ꯇꯥꯔꯦ꯫ ꯑꯗꯨꯅꯅꯤ ꯍꯟꯖꯤꯟ ꯍꯟꯖꯤꯟꯅ ꯑꯗꯨꯝ ꯂꯝꯖꯦꯟꯁꯤ ꯆꯦꯟꯕ ꯇꯟꯗ꯭ꯔꯤꯁꯦ꯫ ꯑꯗꯨ ꯃꯁꯤ ꯌꯥꯝ ꯃꯦꯟꯇꯦꯜꯂꯤ ꯁ꯭ꯇ꯭ꯔꯣꯡ ꯑꯣꯏꯍꯟꯕ ꯑꯃ ꯗꯔꯀꯥꯔ ꯑꯣꯏ ꯍꯥꯏꯕꯁꯤꯅꯦ ꯑꯩꯅ ꯃꯌꯥꯝꯗ ꯁꯨꯝ ꯉꯁꯤ ꯑꯩꯅ ꯁꯤꯌꯔ ꯇꯧꯖꯅꯤꯡꯕꯁꯦ꯫ ꯑꯗꯨꯒ ꯉꯁꯥꯏꯒꯤ ꯑꯩꯈꯣꯏ ꯑꯩꯅ ꯆꯦꯟꯒꯗꯧꯔꯤꯕ ꯒꯣꯜꯁꯦ ꯑꯩ ꯌꯧꯔꯛꯑꯀꯥꯟꯁꯦ, ꯀꯤꯂꯣꯃꯤꯇꯔ 10ꯅꯤ ꯈꯪꯗꯦ, 15ꯅꯤ ꯈꯪꯗꯦ, 7ꯅꯤ ꯈꯪꯗꯦ, 8ꯅꯤ ꯈꯪꯗꯦ, ꯌꯧꯔꯀꯥꯟꯁꯦ ꯑꯩꯁꯦ ꯋꯥꯔꯅꯦꯕꯀꯣ꯫ ꯑꯩꯁꯦ ꯋꯥꯔꯅꯦ, ꯑꯗꯒꯤ ꯑꯩꯅ ꯇꯧꯕ ꯉꯝꯕꯗꯒꯤ ꯍꯦꯟꯅ ꯆꯦꯟꯁꯤꯟꯕꯁꯨ ꯑꯗꯨꯝ ꯌꯥꯎꯏ꯫ ꯑꯗꯨꯕꯨ ꯑꯗꯨꯒꯤ ꯃꯇꯥꯡꯗꯨꯗꯗꯤ ꯑꯩꯈꯣꯏꯅ ꯍꯜꯂꯛꯑꯀꯥꯟꯁꯤꯗ ꯐꯖꯅ ꯑꯃꯨꯛ ꯏꯁꯥꯁꯤ ꯔꯤꯀꯕꯔ ꯇꯧꯍꯟꯕ ꯗꯔꯀꯥꯔ ꯑꯣꯏꯌꯦꯕ꯫ ꯑꯗꯣ ꯔꯤꯀꯕꯔ ꯇꯧꯍꯟꯕ ꯍꯥꯏꯁꯤ ꯐꯖꯅ ꯄꯣꯊꯥꯕ ꯑꯃꯗꯤ ꯗꯥꯏꯠ ꯆꯥꯕ, ꯗꯥꯏꯠ ꯑꯐꯕ ꯆꯥꯕ, ꯗꯥꯏꯠ ꯗꯔꯀꯥꯔ ꯑꯣꯏꯕꯁꯤꯡꯁꯦ ꯐꯖꯅ ꯆꯥꯕ ꯑꯃ ꯗꯔꯀꯥꯔ ꯑꯣꯏ꯫ ꯑꯗꯣ ꯃꯁꯤꯒꯤ ꯃꯇꯥꯡꯗ ꯑꯩ ꯃꯊꯪꯒꯤ ꯚꯤꯗꯤꯑꯣꯗ ꯑꯃꯨꯛ ꯍꯥꯏꯖꯔꯛꯀꯦ꯫ ꯑꯗꯨ ꯃꯔꯨ ꯑꯣꯏꯅ ꯉꯁꯥꯏꯒꯤ ꯗꯥꯏꯠꯁꯤ ꯑꯩꯈꯣꯏꯅ ꯌꯥꯝꯅ ꯑꯩꯈꯣꯏꯗ ꯗꯔꯀꯥꯔ ꯑꯣꯏꯒꯗꯧꯕꯁꯦ ꯈꯪꯉꯒ, ꯌꯥꯝ ꯑꯦꯋꯦꯌꯔ ꯑꯣꯏꯔꯒ ꯆꯥꯕ ꯗꯔꯀꯥꯔ ꯑꯣꯏ꯫ ꯇꯨꯝꯕꯁꯤꯁꯨ ꯆꯞ ꯆꯥꯅ ꯃꯇꯝ ꯅꯥꯏꯅ ꯗꯤꯁꯤꯄ꯭ꯂꯤꯟ ꯑꯃꯗ ꯇꯨꯝꯕꯁꯤꯁꯨ ꯌꯥꯝ ꯃꯔꯨ ꯑꯣꯏ꯫ ꯑꯗꯣ ꯉꯁꯤꯒꯤꯗꯤ ꯑꯩꯅ ꯍꯥꯏꯖꯔꯤꯕ ꯑꯩꯈꯣꯏꯒꯤ ꯋꯥꯈꯜ ꯀꯜꯍꯟꯕꯁꯦ, ꯃꯥꯏꯟ ꯁꯦꯠꯁꯤ ꯌꯥꯝ ꯃꯔꯨ ꯑꯣꯏ꯫ ꯃꯥꯏꯟ ꯁ꯭ꯇ꯭ꯔꯦꯡꯊꯟ ꯇꯧꯕꯤꯕ, ꯃꯥꯏꯟꯁꯤ ꯌꯥꯝꯅ ꯀꯜꯍꯟꯕ ꯁꯤ ꯃꯔꯨ ꯑꯣꯏ ꯍꯥꯏꯕꯁꯦ ꯑꯩ ꯃꯌꯥꯝꯗ ꯍꯥꯏꯖꯅꯤꯡꯕꯅꯤ꯫ ꯋꯥꯈꯜꯁꯤꯅꯕꯨ ꯉꯝꯃꯒꯗꯤ ꯂꯣꯏꯅ ꯉꯝꯃꯤ꯫ ꯋꯥꯈꯜꯁꯤꯅ ꯄꯨꯔꯒ ꯂꯣꯏ ꯆꯠꯄ ꯌꯥꯏ꯫ ꯑꯗꯨ ꯃꯇꯨꯡ ꯇꯥꯔꯛꯄꯗꯨꯗꯤ ꯑꯗꯨꯒꯤ ꯃꯦꯟꯈꯠꯅꯕ ꯑꯗꯨꯝ ꯍꯣꯠꯅꯕ ꯌꯥꯏꯑꯕ꯫ ꯊꯕꯛ ꯇꯧꯔꯤꯉꯩꯁꯤꯗ ꯃꯥꯏ ꯄꯥꯛꯅꯕꯒꯤꯗꯃꯛꯇ ꯋꯥꯈꯜꯁꯤ ꯑꯩꯈꯣꯏꯅ ꯌꯥꯝ ꯀꯟꯇ꯭ꯔꯣꯜ ꯇꯧꯕ, ꯋꯥꯈꯜꯁꯦ ꯑꯩꯅ ꯂꯥꯛꯁꯤꯟꯕ, ꯑꯗꯣ ꯋꯥꯈꯜꯁꯤ ꯌꯥꯝ ꯀꯜꯍꯟꯕ ꯉꯝꯍꯟꯕ ꯑꯃ ꯗꯔꯀꯥꯔ ꯑꯣꯏꯔꯝꯃꯤ꯫ ꯃꯁꯤ ꯑꯩꯅ ꯄ꯭ꯔꯦꯛꯇꯤꯀꯦꯜꯂꯤ ꯑꯩ ꯂꯝꯖꯦꯟ ꯆꯦꯟꯕꯒꯤ ꯑꯦꯛꯁꯄꯤꯔꯤꯌꯦꯟꯁꯁꯤꯗ ꯍꯥꯏꯇꯥꯔꯦ, ꯑꯩ ꯊꯦꯡꯅꯖꯔꯛꯄꯅꯤ꯫ ꯃꯁꯤ ꯃꯌꯥꯝꯗ ꯑꯩꯅ ꯁꯤꯌꯔ ꯇꯧꯖꯕꯅꯤ꯫ ꯑꯗꯨꯒ ꯃꯊꯪꯒꯤ ꯚꯤꯗꯤꯑꯣꯗ ꯑꯃꯨꯛ ꯊꯦꯡꯅꯁꯤ ꯃꯌꯥꯝ꯫ ꯃꯊꯪꯒꯤ ꯚꯤꯗꯤꯑꯣꯗ ꯑꯩꯅ ꯍꯥꯏꯖꯔꯤꯕ ꯇꯣꯄꯤꯛꯇꯨꯗ ꯑꯃꯨꯛ ꯑꯩ ꯈꯤꯇꯪ ꯁꯤꯌꯔ ꯇꯧꯖꯒꯦ꯫ ꯃꯌꯥꯝ ꯄꯨꯝꯅꯃꯛ ꯌꯥꯏꯐꯃꯤꯟꯅꯔꯁꯤ꯫ Thank you.